ꯍꯜꯂꯣ, ꯃꯅꯤꯄꯨꯔꯗ ꯂꯩꯕ ꯏꯆꯤꯜ ꯏꯅꯥꯎ ꯃꯩꯇꯩ ꯃꯌꯥꯝ ꯅꯨꯡꯉꯥꯏꯔꯕꯣ? ꯍꯧꯖꯤꯛꯁꯦ ꯏꯁꯥ ꯏꯁꯥꯒꯤ ꯁ꯭ꯇꯦꯠꯇ ꯂꯩꯔꯕꯅꯤꯅ ꯀꯔꯤ ꯀꯔꯤ ꯍꯥꯏꯔꯁꯨ ꯐꯥꯕ ꯌꯥꯔꯔꯣꯏ, ꯅꯠꯇ꯭ꯔꯥ? ꯍꯥꯟꯅꯗꯤ ꯃꯩꯇꯩ ꯑꯦꯒꯦꯟꯁꯇ ꯀꯣꯃꯦꯟ ꯈꯔ ꯇꯧꯔꯗꯤ ꯑꯁ, ꯄꯨꯂꯤꯁ ꯆꯤꯎ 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 ꯊꯥꯔꯒ ꯐꯥꯍꯜꯂꯦ꯫ ꯍꯧꯖꯤꯛꯁꯦ ꯐ꯭ꯔꯤꯗꯝ ꯍꯥꯏꯗꯤ ꯀꯣ, ꯀꯨꯀꯤꯂꯦꯟꯗ ꯂꯩꯔꯕꯅꯤꯅ ꯏꯁꯥ ꯏꯁꯥꯒꯤ ꯂꯝꯗ, ꯏꯁꯥꯒꯤ ꯁ꯭ꯇꯦꯠꯇ ꯂꯩꯔꯕꯅꯤꯅ ꯅꯣꯏ ꯍꯧꯖꯤꯛ ꯀꯔꯤ ꯇꯧꯒꯅꯤ? ꯇꯧꯅꯉꯥꯏ ꯂꯩꯇ꯭ꯔꯦ꯫ ꯐꯥꯒꯦ ꯍꯥꯏꯔꯁꯨ ꯎꯄꯥꯏ ꯂꯩꯇ꯭ꯔꯦ꯫ ꯅꯠꯇꯦ, ꯅꯣꯏ ꯅꯄꯥ ꯀꯣꯛꯇꯥꯡ ꯕꯤꯔꯦꯟ ꯏꯟꯇꯔꯅꯦꯠ ꯑꯣꯄꯔꯦꯇꯔꯅ ꯇꯧꯔꯤꯁꯦ ꯀꯔꯤꯅꯣ? ꯑꯁ꯫ ꯀꯅꯥ ꯑꯃꯨꯛ ꯐꯥꯒꯦ ꯍꯥꯏꯅ ꯏꯟꯇꯔꯅꯦꯠ ꯍꯥꯡꯕꯅꯣ ꯈꯪꯗꯦ꯫ ꯃꯥꯏ ꯃꯀꯣꯛꯁꯦ ꯁꯨꯝ ꯆꯝꯅ ꯇꯥꯡꯕ꯭ꯔꯥ ꯍꯥꯏꯔꯒ, ꯃꯥꯏ ꯃꯀꯣꯛ ꯇꯥꯡꯕꯒꯤ ꯔꯤꯖꯜ ꯍꯥꯏꯁꯤꯔꯥ, ꯗꯜꯀꯥꯜ ꯍꯥꯏꯁꯤꯔꯥ, ꯃꯀꯣꯛ ꯇꯥꯡꯕꯒꯤ ꯗꯜꯀꯥꯜ ꯈꯔ ꯈꯔ ꯂꯩꯔꯦꯀꯣ꯫ ꯍꯥꯏꯗꯤ UNLFꯒ ꯄꯤꯁ ꯁꯥꯏꯟ ꯇꯧꯗꯅ꯫ ꯌꯥꯏ, ꯌꯥꯏ, ꯌꯥꯏ꯫ ꯇꯧꯅꯤꯡꯕ ꯇꯧ ꯀꯣ꯫ ꯅꯣꯏ UNLF ꯀꯧꯕꯁꯦ ꯀꯔꯤꯒꯤꯅꯣ ꯈꯪꯗꯦ꯫ ꯃꯣꯏ ꯌꯥꯎꯗ꯭ꯔꯗꯤ ꯀꯨꯀꯤꯁꯦ ꯉꯝꯗꯦ ꯍꯥꯏꯅ ꯅꯣꯏ ꯃꯣꯏꯁꯦ ꯀꯧꯊꯣꯛꯄ꯭ꯔꯥ ꯈꯪꯗꯦꯀꯣ꯫ ꯀꯧꯅꯤꯡꯕ ꯀꯧꯋꯣ, ꯁꯨꯄꯔꯃꯦꯟ ꯀꯧꯋꯣ, ꯕꯦꯠꯃꯦꯟ ꯀꯧꯋꯣ, ꯑꯁ, ꯀꯤꯕꯤꯗꯦꯀꯣ꯫ ꯏꯁꯣꯔ ꯍꯥꯏꯁꯤ ꯏꯁꯣꯔꯅꯦ꯫ ꯅꯣꯏ ꯒꯣꯚꯔꯟꯃꯦꯟꯒꯤ ꯈꯨꯠꯂꯥꯏ ꯁꯤꯖꯤꯟꯅꯔꯒ ꯍꯨꯔꯥꯜꯂꯒ ꯃꯤꯒꯤ ꯄꯩꯁꯥ ꯂꯨꯠ ꯇꯧꯔꯒ ꯀꯨꯀꯤ ꯉꯝꯒꯦ ꯍꯥꯏꯕꯒꯤ ꯋꯥꯈꯜꯗꯣ ꯊꯥꯗꯣꯛꯑꯣ꯫ ꯑꯣꯏꯔꯣꯏ꯫ ꯁꯨꯛꯑꯣꯏ, ꯁꯨꯛꯑꯣꯏ ꯑꯣꯏꯔꯣꯏ꯫ ꯍꯥꯏꯗꯤ ꯏꯁꯣꯔ ꯍꯥꯏꯁꯦꯀꯣ, ꯅꯣꯏꯒꯤ ꯏꯇꯤꯛ ꯅꯠꯇꯦ꯫ ꯍꯥꯟꯅ ꯃꯅꯤꯄꯨꯔꯁꯦ ꯕ꯭ꯂꯣꯀꯦꯠ ꯄꯨꯔ ꯅꯠꯇ꯭ꯔꯒꯅ ꯕꯟ ꯄꯨꯔ ꯍꯥꯏꯅ ꯈꯪꯅꯩ꯫ ꯍꯧꯖꯤꯛꯇꯤ ꯔꯦꯄꯤꯁ ꯄꯨꯔ, ꯂꯨꯠ ꯄꯨꯔ, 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 ꯀꯔꯤ ꯀꯔꯤ ꯄꯨꯔ, ꯉꯥꯔꯤ ꯄꯨꯔ꯫ ꯍꯧꯖꯤꯛꯁꯨ ꯅꯣꯏ ꯄꯣꯠꯁꯤ ꯂꯣꯏ ꯍꯨꯔꯥꯟꯈ꯭ꯔꯕ ꯃꯥꯜꯂꯦ, ꯍꯨꯔꯥꯟꯅꯉꯥꯏ ꯂꯩꯇ꯭ꯔꯕ꯭ꯔꯥ? ꯍꯧꯖꯤꯛ ꯑꯥꯙꯥꯔ ꯀꯥꯔꯗ ꯐꯥꯎ ꯍꯨꯔꯥꯜꯂꯦ꯫ ꯑꯁ, ꯅꯣꯏꯒꯤ ꯑꯔꯥꯝꯕꯥꯏ ꯇꯦꯡꯒꯣꯜꯒꯤ ꯂꯤꯗꯔ ꯍꯥꯏꯁꯤꯔꯥ, ꯀꯣꯔꯧ ꯉꯥꯟꯕ ꯀꯔꯤ ꯍꯥꯏꯕ꯭ꯔꯥ, ꯀꯔꯤ ꯉꯥꯟꯁꯨ ꯉꯥꯟꯗꯅ, ꯏꯃꯨ ꯃꯨꯗꯅ ꯉꯥꯟꯕ ꯃꯗꯨꯅ, ꯑꯁ, ꯃꯥꯏ ꯐꯦꯁꯕꯨꯛ ꯄꯦꯖꯇ ꯊꯥꯒꯠꯄꯗꯣ, ꯑꯁ, ꯃꯣꯏ ꯏꯀꯥꯏꯗ꯭ꯔꯣ ꯑꯁꯦꯡꯕ? ꯍꯨꯔꯥꯜꯂꯁꯨ ꯀꯩꯅꯣ ꯂꯣꯠꯅ ꯂꯣꯠꯅ ꯇꯧꯑꯣ꯫ ꯀꯔꯤꯒꯤꯅꯣ? ꯑꯁ, ꯑꯥꯙꯥꯔ ꯀꯥꯔꯗ ꯐꯥꯎ ꯍꯨꯔꯥꯜꯂꯒ ꯐꯦꯁꯕꯨꯛꯇ ꯊꯥꯒꯠꯄꯗꯣ, ꯅꯣꯏꯒꯤ ꯐꯦꯁꯁꯦꯀꯣ, ꯅꯣꯏꯒꯤ ꯐꯦꯁꯁꯦ ꯈꯔ ꯈꯔ ꯀ꯭ꯂꯤꯟ ꯇꯧꯑꯣ꯫ ꯁꯤ ꯊꯥꯃꯟꯕꯒꯤꯀꯣ ꯅꯣꯏ ꯏꯀꯥꯏ ꯈꯪꯗ꯭ꯔꯦ ꯑꯁꯦꯡꯕ꯫ ꯃꯩꯇꯩꯁꯤꯡꯒꯤ ꯃꯥꯏꯁꯦꯀꯣ, ꯃꯣꯏꯒꯤ ꯃꯥꯏꯁꯦ ꯊꯥꯃꯟꯕꯒꯤ ꯏꯀꯥꯏ ꯈꯪꯗ꯭ꯔꯦ꯫ ꯑꯗꯨꯅ ꯃꯥꯏꯁꯦ ꯈꯔ ꯈꯔ ꯀꯣ, ꯃꯅꯤꯄꯨꯔꯗ ꯂꯩꯔꯤꯉꯩꯗ ꯈꯪꯅꯔꯝꯕ ꯃꯤ ꯑꯃ ꯌꯥꯎꯔꯝꯃꯦꯀꯣ ꯁꯤꯗ, ꯁꯤ ꯐꯣꯇꯣꯁꯤꯗ꯫ ꯍꯥꯟꯅꯗꯤ ꯐꯥꯔꯃꯥꯁꯤꯗ ꯊꯕꯛ ꯁꯨꯕꯅꯦ꯫ ꯍꯧꯖꯤꯛꯁꯦ ꯀꯔꯤꯒꯤꯅꯣ ꯃꯣꯏ UNLFꯀꯤ ꯐꯣꯇꯣꯁꯤꯗ ꯌꯥꯎꯔꯝꯕ ꯈꯪꯗꯦꯀꯣ꯫ ꯃꯣꯏꯅ ꯄꯩꯁꯥ ꯄꯤꯕ꯭ꯔꯥ ꯅꯠꯇ꯭ꯔꯒꯅ ꯐꯣꯇꯣ ꯂꯧꯕꯒꯤ ꯁꯨꯝ ꯂꯦꯞꯍꯟꯕ꯭ꯔꯥ ꯈꯪꯗꯦꯀꯣ꯫ ꯃꯁꯤ ꯅꯨꯄꯥꯁꯤꯁꯨ ꯍꯥꯟꯅꯗꯤ ꯌꯥꯝ ꯐꯕꯅꯦꯀꯣ꯫ ꯍꯥꯟꯅꯗꯤ ꯃꯤꯔꯥ ꯍꯥꯏꯔꯒ ꯍꯧꯖꯤꯛꯁꯦ ꯃꯩꯇꯩ ꯑꯣꯏꯔꯝꯃꯦ꯫ ꯑꯁ, ꯕꯤꯠ ꯂꯩꯇꯦ꯫ ꯀꯔꯤ ꯀꯔꯤ ꯑꯣꯏꯁꯨ, ꯑꯁ, ꯁꯤꯒꯤ ꯋꯥꯁꯤ ꯇꯣꯛꯑꯁꯦꯗ꯫ ꯅꯨꯡꯉꯥꯏꯇꯦ, ꯌꯥꯝ ꯅꯨꯡꯉꯥꯏꯇꯦ ꯀꯣ꯫ UNLFꯇ ꯌꯥꯎꯒꯦꯔꯥ, ꯀꯔꯤꯗ ꯌꯥꯎꯒꯦꯔꯥ, ꯌꯥꯎꯅꯤꯡꯕ ꯃꯐꯝꯗ ꯌꯥꯎꯋꯣ, ꯀꯥꯏꯗꯦ꯫ ꯑꯩꯈꯣꯏꯅꯁꯨ ꯀꯔꯤꯁꯨ ꯇꯧꯔꯣꯏ꯫ ꯅꯣꯏ ꯇꯨꯃꯤꯟ ꯇꯨꯃꯤꯟ ꯂꯩꯔꯗꯤ ꯀꯩꯁꯨ ꯇꯧꯔꯣꯏꯀꯣ, ꯀꯔꯤꯁꯨ ꯂꯩꯔꯣꯏ, ꯐꯥꯏꯔꯤꯡꯁꯨ ꯂꯩꯔꯣꯏ, ꯀꯔꯤꯁꯨ ꯂꯩꯔꯣꯏ꯫ ꯅꯣꯏ ꯑꯦꯇꯦꯛ ꯂꯥꯛꯑꯗꯤ ꯑꯁ ꯁꯣꯏꯗ꯭ꯔꯦ, ꯁꯤꯔꯦꯀꯣ꯫ ꯅꯣꯡꯃꯩ ꯈꯛꯇ ꯂꯩꯒꯅꯨ, ꯄꯩꯁꯥ ꯂꯩꯔꯗꯤꯀꯣ, ꯅꯣꯡꯃꯩ ꯈꯛꯇ ꯂꯩꯒꯅꯨ, ꯕꯣꯝ ꯈꯛꯇ ꯂꯩꯒꯅꯨ, ꯑꯦꯝꯕꯨꯂꯦꯟꯁꯁꯨ ꯂꯩꯌꯣꯀꯣ꯫ ꯑꯦꯝꯕꯨꯂꯦꯟꯁ ꯀꯣꯟꯅꯗꯦ, ꯅꯣꯏꯒꯤ ꯑꯦꯝꯕꯨꯂꯦꯟꯁ ꯀꯣꯟꯅꯗꯦ ꯍꯥꯏꯇꯥꯔꯦꯀꯣ꯫ ꯃꯗꯨꯅꯤꯅ ꯇꯨꯃꯤꯟ ꯇꯨꯃꯤꯟ ꯂꯩꯁꯦ, ꯑꯦꯇꯦꯛꯁꯨ ꯆꯠꯂꯣꯏꯁꯦ꯫ Hello, good morning from Kukiland. 700 square kilometer ꯃꯅꯨꯡꯗ ꯂꯩꯕ ꯃꯩꯇꯩꯁꯤꯡꯕꯨ ꯅꯨꯡꯉꯥꯏꯔꯕ꯭ꯔꯣ? ꯃꯁꯤꯗ ꯎꯆꯤ ꯃꯥꯟꯕꯁꯤꯅ ꯀꯨꯀꯤ ꯐꯤꯂꯝꯕꯨ ꯀꯅꯥꯅ ꯌꯦꯡꯕꯤꯒꯦ? ꯀꯅꯥꯅ ꯌꯦꯡꯒꯦ? ꯅꯣꯏꯅ ꯌꯦꯡꯕ ꯗꯔꯀꯥꯔ ꯇꯥꯗꯦꯀꯣ꯫ ꯅꯣꯏꯒꯤ ꯐꯤꯂꯝꯗꯨꯁꯨ ꯌꯦꯡꯅꯤꯡꯕ ꯌꯦꯡꯕꯤꯕ ꯅꯠꯇꯦ꯫ ꯍꯥꯟꯅꯗꯤ ꯁ꯭ꯇꯦꯠ ꯃꯅꯤꯄꯨꯔꯗ ꯂꯩꯔꯤꯉꯩꯗ ꯁ꯭ꯇꯦꯠ ꯑꯃꯗ ꯂꯩꯃꯤꯟꯅꯕꯅꯤꯅ ꯑꯃꯒ ꯑꯃꯒ ꯁꯞꯄꯣꯔꯠ ꯇꯧꯅꯁꯤ ꯍꯥꯏꯕꯒꯤ ꯋꯥꯗ ꯌꯦꯡꯕꯤꯕ ꯋꯥꯅꯤ꯫ ꯌꯦꯡꯅꯤꯡꯕ ꯍꯥꯏꯕꯕꯨꯗꯤ ꯍꯨꯏ, ꯊꯨꯏ꯫ ꯅꯣꯏꯒꯤ ꯐꯤꯂꯝ ꯍꯦꯟꯅ, ꯅꯣꯏꯒꯤ ꯐꯤꯂꯝꯁꯨ ꯅꯠꯇꯦ, ꯐꯤꯂꯝ꯫ ꯑꯩꯈꯣꯏꯒꯤꯁꯤꯅ ꯃꯨꯚꯤ, ꯐꯤꯂꯝ꯫ ꯅꯣꯏꯒꯤꯁꯤꯅ ꯐꯤꯂꯝ꯫ ꯅꯣꯏꯒꯤ ꯐꯤꯂꯝ ꯌꯦꯡꯕ ꯍꯦꯟꯅ ꯃꯤꯁ ꯕꯥꯎꯂꯦꯟꯁꯒꯤ ꯃꯁꯛ ꯌꯦꯡꯅꯤꯡꯉꯦ꯫ ꯅꯠꯇꯦ, ꯅꯪ ꯃꯗꯨ ꯍꯥꯏꯗꯨ ꯏꯀꯥꯏꯗ꯭ꯔꯣ? ꯑꯁꯦꯡꯕ, ꯁꯤꯗ 1 ꯃꯤꯂꯤꯌꯟ ꯍꯥꯏꯁꯦ, ꯑꯁ, ꯕꯨꯠꯁꯨ ꯌꯥꯎꯕ ꯖꯥꯠꯂ, ꯅꯠꯇ꯭ꯔꯒꯅ ꯑꯦꯂꯤꯌꯟꯅꯁꯨ ꯌꯦꯡꯕ ꯖꯥꯠꯂ? No, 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 no. 700 square kilometer ꯃꯅꯨꯡꯗ ꯂꯩꯕꯒꯤꯀꯣ, ꯅꯀꯣꯛ ꯌꯥꯗ꯭ꯔꯕꯅꯦ꯫ ꯃꯄꯥꯟꯗꯁꯨ, ꯃꯔꯛ ꯃꯔꯛꯇ ꯃꯄꯥꯟꯗꯁꯨ ꯂꯥꯛꯄꯤꯌꯣꯀꯣ꯫ 700, at least 701, 702ꯗꯁꯨ ꯂꯥꯛꯄꯤꯌꯣ꯫ ꯍꯞꯇꯥ ꯑꯃꯗ ꯀꯨꯀꯤ ꯂꯣꯏꯁꯤꯟꯒꯗꯧꯔꯤꯕ ꯅꯨꯄꯥꯗꯨ ꯀꯔꯥꯏ ꯂꯩꯔꯦ? ꯍꯞꯇꯥ ꯐꯥꯗ꯭ꯔꯤꯕ꯭ꯔꯣ? ꯍꯞꯇꯥ ꯑꯃꯗ ꯀꯨꯀꯤ ꯂꯣꯏꯁꯤꯟ꯫ ꯑꯁ, ꯑꯩꯈꯣꯏꯁꯦ ꯈꯨꯠ, ꯍꯣꯏ, ꯍꯣꯏ, ꯍꯣꯏꯅꯦ, ꯑꯩꯈꯣꯏꯁꯦ ꯈꯨꯠ ꯈꯣꯡ ꯄꯥꯟꯗꯕꯅꯤꯅꯀꯣ꯫ ꯅꯨꯡꯉꯥꯏꯇꯦꯗ꯫ ꯑꯁꯥꯝ ARꯁꯨ ꯂꯧꯊꯣꯛ ꯑꯃꯨꯛ ꯍꯥꯏ꯫ ꯏꯃꯥ ꯏꯕꯦꯝꯃ꯫ ꯍꯧꯖꯤꯛ ꯅꯪꯅ ꯅꯨꯡꯉꯥꯏꯅ ꯅꯌꯨꯝꯗ ꯂꯩꯔꯒ ꯉꯥꯔꯤ ꯆꯥꯕ ꯐꯪꯕꯁꯦꯀꯣ, AR ꯂꯩꯕꯒꯤꯅꯦ, ꯈꯪꯕ꯭ꯔꯥ? AR ꯂꯩꯇ꯭ꯔꯗꯤ, ꯑꯁ, ꯉꯥꯔꯤ ꯂꯩꯇꯕ ꯃꯐꯝ ꯅꯣꯔꯣꯛ ꯆꯠꯈ꯭ꯔꯦ꯫ ARꯗ ꯈꯨꯔꯨꯝꯃꯒ, "Thank you, thank you, thank you" ꯍꯥꯏꯌꯣ, ꯈꯪꯕ꯭ꯔꯥ? AR ꯂꯧꯊꯣꯛꯑꯣ꯫ ꯍꯨꯏꯁ! ꯆꯠꯂꯦ! ꯅꯨꯄꯥ ꯑꯃꯅ, "ꯑꯩꯈꯣꯏ ꯃꯩꯇꯩꯁꯤ ꯍꯦꯗ ꯍꯟꯇꯔꯅꯦ" ꯑꯃꯨꯛ ꯍꯥꯏ꯫ ꯑꯩꯗꯤ, ꯉꯥꯒꯤ ꯍꯦꯗꯔꯥ ꯅꯣꯏꯅ ꯍꯟꯇꯔ ꯑꯣꯏꯕꯁꯦ? ꯉꯥꯒꯤ ꯍꯦꯗ ꯑꯣꯏꯔꯝꯒꯅꯤꯀꯣ꯫ ꯅꯣꯏ ꯉꯥ ꯌꯥꯝ ꯄꯥꯝꯃꯦꯕ, ꯉꯥ ꯌꯥꯝ ꯆꯥꯏꯌꯦꯕ꯫ ꯉꯥꯒꯤ ꯍꯦꯗ ꯍꯟꯇꯔ ꯑꯣꯏꯔꯝꯒꯅꯤ꯫ ꯁꯤꯁ꯫